Welcome back. ꯉꯁꯤꯒꯤ ꯆꯝꯆꯝꯁꯤꯅ ꯊꯧꯅꯥꯎꯖꯝ ꯂꯨꯋꯥꯡ ꯍꯥꯏꯅ ꯑꯉꯥꯡ ꯑꯃꯅ ꯁꯦꯝꯃꯣ ꯍꯥꯏꯅ ꯁꯦꯝꯃꯛꯄꯅꯤꯀꯣ꯫ ꯚꯤꯗꯤꯑꯣ ꯃꯌꯥꯝ ꯌꯦꯡꯕꯤꯔꯣ꯫ ꯁꯤꯗ ꯁꯪꯒꯣꯝ ꯂꯤꯇꯔ 1 ꯂꯧꯔꯦꯀꯣ꯫ ꯁꯤ ꯁꯧꯍꯟꯕꯤꯔꯁꯦ ꯍꯥꯟꯅ꯫ ꯚꯦꯅꯦꯒꯔ ꯑꯣꯏꯅ ꯍꯥꯞꯄꯒꯦ ꯉꯁꯤꯗꯤ꯫ ꯚꯦꯅꯦꯒꯔ ꯆꯥꯃꯁ 2 ꯈꯛꯇꯪ ꯍꯥꯞꯄꯤꯔꯣꯀꯣ ꯁꯤꯗ꯫ ꯃꯃꯥꯡꯗ ꯆꯝꯄ꯭ꯔꯥ ꯁꯤꯖꯤꯟꯅꯕꯗꯣ ꯚꯦꯅꯦꯒꯔ ꯑꯣꯏꯅ ꯁꯤꯖꯤꯟꯅꯔꯦ꯫ ꯒꯨꯂꯥ ꯁꯥꯈꯤꯕꯒꯤ ꯄ꯭ꯔꯣꯁꯦꯁꯀ ꯆꯞ ꯃꯥꯟꯅꯩꯀꯣ꯫ ꯁꯨꯃꯥꯏꯅ ꯑꯗꯨꯝ ꯃꯄꯥꯟꯁꯦ ꯀꯥꯔꯛꯑꯅꯤꯀꯣ, ꯍꯥꯏꯗꯤ ꯁꯪꯒꯣꯝ ꯑꯩꯈꯣꯏꯒꯤ ꯄꯅꯤꯔ ꯁꯦꯝꯈꯤꯕ, ꯑꯗꯩ ꯃꯃꯥꯡꯗ ꯒꯨꯂꯥ ꯁꯦꯝꯈꯤꯕ ꯀꯩꯀꯩ, ꯑꯗꯨꯒ ꯑꯗꯨꯝ ꯄ꯭ꯔꯣꯁꯦꯁ ꯆꯞ ꯃꯥꯟꯅꯩꯀꯣ ꯁꯤꯁꯨ꯫ ꯏꯁꯤꯡꯁꯤꯒ ꯉꯁꯥꯏꯒꯤ ꯃꯄꯥꯟꯁꯤꯒ ꯇꯣꯉꯥꯟ ꯇꯣꯉꯥꯟ ꯇꯥꯔꯀꯥꯟꯗ ꯑꯗꯨꯝ ꯆꯨꯝꯊꯣꯛꯄꯤꯔꯣ ꯁꯤꯁꯦ꯫ ꯁꯤ ꯆꯨꯝꯊꯣꯛꯑ ꯃꯇꯨꯡꯗ ꯀꯥꯎ ꯀꯥꯎ ꯆꯥꯝꯊꯣꯛꯄꯤꯁꯤꯀꯣ ꯁꯤꯁꯦ꯫ ꯏꯁꯤꯡ ꯑꯏꯪꯕ ꯇꯧꯔꯒ ꯍꯥꯏꯐꯦꯠꯇꯪ ꯑꯃꯨꯛ ꯑꯅꯤꯔꯛꯇꯪ ꯆꯥꯝꯕꯤꯔꯣ ꯁꯤꯁꯦ꯫ ꯆꯝꯄ꯭ꯔꯥ ꯅꯠꯇ꯭ꯔꯕꯅꯤꯅ ꯑꯃꯨꯛꯇꯪ ꯆꯥꯝꯃꯁꯨ ꯌꯥꯅꯤꯀꯣ꯫ ꯑꯩ ꯑꯃꯨꯛꯇꯪ ꯑꯣꯏꯅ ꯆꯥꯝꯃꯒꯦ꯫ ꯆꯝꯄ꯭ꯔꯥꯗꯅ ꯃꯅꯝꯗꯣ ꯈꯔ ꯂꯩꯍꯧꯋꯦ ꯍꯦꯛꯇ꯫ ꯌꯥꯔꯅꯤꯀꯣ ꯁꯦ꯫ ꯁꯤꯁꯦ ꯀꯣꯟ ꯑꯃꯗ ꯇ꯭ꯔꯥꯟꯁꯐꯔ ꯇꯧꯕꯤꯔꯒ ꯍꯥꯏꯐꯦꯠ ꯈꯨꯠꯅ ꯅꯩꯕꯤꯌꯣ ꯁꯤꯁꯦ ꯃꯤꯅꯤꯠ 5ꯃꯨꯛ꯫ ꯑꯩꯈꯣꯏꯒꯤ ꯆꯝꯆꯝꯗꯣ ꯊꯣꯠꯍꯟꯒꯦ ꯍꯥꯏꯔꯒꯗꯤ ꯈꯤꯇꯪ, ꯍꯥꯏꯗꯤ ꯃꯤꯅꯤꯠ 5ꯃꯨꯛ ꯑꯗꯨꯝ ꯈꯨꯠꯅ ꯐꯖꯅ ꯅꯩꯕꯤꯔꯣꯀꯣ ꯁꯤꯁꯦ꯫ ꯁꯤꯗ ꯀꯣꯔꯟꯐ꯭ꯂꯣꯔ ꯑꯣꯏꯅ ꯍꯥꯞꯄꯦ, ꯃꯩꯗꯥ ꯍꯥꯞꯇ꯭ꯔꯦ ꯁꯤꯗꯗꯤ꯫ ꯀꯣꯔꯟꯐ꯭ꯂꯣꯔ ꯆꯥꯃꯁ 1 ꯍꯥꯞꯄꯦꯀꯣ꯫ ꯑꯗꯨꯒ ꯑꯃꯨꯛꯀ ꯃꯤꯅꯤꯠ 2-3ꯃꯨꯛꯇꯪ ꯁꯤꯁꯨ ꯇꯣꯠꯄꯤꯔꯣ ꯐꯖꯅ ꯃꯨꯟꯅ꯫ ꯁꯤ ꯁꯦꯝꯕ ꯌꯥꯔꯅꯤꯀꯣ ꯁꯤꯁꯦ꯫ ꯍꯥꯏꯗꯤ ꯆꯝꯆꯝꯒꯤ ꯁꯦꯞꯇ ꯁꯦꯝꯕꯤꯔꯣ ꯁꯤꯁꯤꯅ ꯈꯤꯇꯪ ꯁꯥꯡꯇꯛ ꯁꯥꯡꯇꯛ꯫ ꯁꯤ ꯌꯥꯔꯦꯀꯣ ꯁꯤꯁꯦ꯫ ꯁꯨꯃꯥꯏꯅ ꯁꯦꯝꯃ ꯁꯦꯝꯃꯒ ꯊꯝꯕꯤꯔꯣ ꯄ꯭ꯂꯦꯠ ꯑꯝꯗ꯫ ꯑꯇꯩꯁꯤꯁꯨ ꯂꯣꯏ ꯁꯦꯝꯕꯤꯔꯣꯀꯣ ꯁꯨꯃꯥꯏꯅ꯫ ꯁꯨꯒꯔ ꯁꯤꯔꯞꯀꯤ ꯃꯇꯥꯡꯁꯤꯗꯅ ꯆꯤꯅꯤ, ꯁꯤꯗ ꯑꯩꯅ ꯏꯁꯤꯡꯁꯦ, ꯆꯥꯡ ꯃꯌꯥꯝꯁꯦ ꯑꯃꯨꯛ ꯂꯣꯏ ꯏꯔꯛꯀꯦꯀꯣ ꯗꯤꯁꯀ꯭ꯔꯤꯞꯁꯟꯗ꯫ ꯏꯂꯥꯏꯆꯤ ꯑꯅꯤꯈꯛ ꯍꯥꯞꯄꯦ꯫ ꯁꯨꯃꯥꯏꯅ ꯁꯧꯍꯟꯕꯤꯔꯣ ꯑꯗꯨꯝ ꯐꯖꯅ ꯁꯤꯁꯦ꯫ ꯆꯤꯅꯤꯁꯤꯒ ꯏꯁꯤꯡꯁꯤꯒ ꯄꯨꯔꯥ ꯃꯤꯛꯁ ꯇꯧꯔꯀꯥꯟꯗ ꯑꯩꯈꯣꯏꯒꯤ ꯉꯁꯥꯏꯒꯤ ꯁꯦꯞ ꯁꯦꯝꯃꯒ ꯊꯝꯈꯤꯕꯗꯣ ꯊꯥꯗꯕ ꯌꯥꯔꯅꯤꯀꯣ꯫ ꯈꯤꯇꯪ ꯅꯞ ꯅꯞ ꯂꯥꯎꯔꯦ꯫ ꯁꯤꯁꯦ ꯊꯥꯗꯔꯀꯥꯟꯗ ꯃꯤꯅꯤꯠ 20ꯃꯨꯛ, ꯄꯨꯡꯈꯥꯏꯃꯨꯛ ꯐꯖꯅ ꯁꯧꯍꯟꯕꯤꯔꯣꯀꯣ꯫ ꯃꯩ ꯑꯗꯨꯝ ꯃꯤꯗꯤꯌꯝ, ꯌꯥꯝꯅꯁꯨ ꯂꯩꯈꯠꯄꯤꯒꯅꯨ, ꯌꯥꯝꯅ ꯃꯌꯥꯏ ꯑꯣꯏꯗ ꯊꯝꯕꯤꯔꯒ꯫ ꯕ꯭ꯔꯣꯡ ꯕ꯭ꯔꯣꯡ ꯁꯧꯍꯜꯂ ꯁꯥꯏꯖꯁꯦ ꯗꯕꯜ ꯑꯣꯏꯔꯛꯑꯅꯤꯀꯣ ꯃꯥꯏ ꯉꯁꯥꯏꯁꯦ꯫ ꯁꯤ ꯌꯦꯡꯕꯤꯔꯣ, ꯉꯁꯥꯏ ꯁꯥꯏꯖꯇꯣ ꯆꯥꯎꯈꯠꯂꯛꯑꯦꯀꯣ, ꯉꯁꯥꯏ ꯑꯩꯈꯣꯏꯅ ꯊꯥꯗꯈꯤꯕꯗꯨꯒ꯫ ꯑꯩꯈꯣꯏ ꯁꯤꯁꯦ ꯌꯥꯔꯅꯤꯀꯣ ꯊꯥꯡꯗꯕꯤꯕ꯫ ꯁꯤ ꯃꯩ ꯃꯨꯊꯠꯂꯒ ꯏꯪꯍꯜꯂ ꯊꯝꯃꯁꯦ, ꯑꯗꯨꯒ ꯃꯥꯒꯤ ꯁ꯭ꯇꯐꯤꯡꯒꯤ ꯄꯥꯔꯠꯇꯣ ꯁꯦꯝꯃꯁꯦꯀꯣ꯫ ꯁꯤꯗ ꯘꯤ ꯆꯥꯃꯁ ꯑꯃ ꯂꯧꯔꯦ ꯑꯩꯅ꯫ ꯁꯤ ꯍꯥꯏꯐꯦꯠ ꯁꯧꯗꯣꯛꯍꯟꯕꯤꯔꯣꯀꯣ꯫ ꯕꯇꯔ ꯍꯥꯞꯄꯤꯔꯁꯨ ꯌꯥꯏꯀꯣ, ꯘꯤ ꯂꯩꯇ꯭ꯔꯒꯗꯤ꯫ ꯑꯗꯣ ꯁꯪꯒꯣꯝ, ꯀꯩꯅꯣ, ꯀꯞ ꯇꯪꯈꯥꯏ ꯑꯃ, ꯇꯤ ꯀꯞꯇꯨꯅꯤꯀꯣ꯫ ꯑꯗꯣ ꯁꯤꯗ ꯁꯪꯒꯣꯝ ꯄꯥꯎꯗꯔ ꯍꯥꯞꯄꯣꯀꯣ꯫ ꯁꯤꯗ ꯆꯥꯃꯁ ꯈꯔ ꯍꯥꯞꯄꯣ, ꯑꯅꯤ ꯑꯍꯨꯝꯒꯨꯝꯕ, ꯑꯗꯨꯒ ꯀꯟꯗꯦꯟꯁ ꯃꯤꯜꯛ ꯈꯤꯇꯪ ꯑꯃꯒ꯫ ꯃꯤꯜꯛꯃꯦꯗꯇꯣ, ꯑꯩꯈꯣꯏꯒꯤ ꯃꯤꯜꯛꯃꯦꯗꯇꯨꯗꯤ ꯆꯥꯃꯁ ꯑꯃꯅ ꯌꯥꯔꯅꯤ ꯑꯗꯨꯝ꯫ ꯑꯗꯨꯒ ꯁꯤꯁꯦ ꯃꯍꯤ ꯈꯤꯇꯪ ꯂꯥꯡꯉꯤꯁꯦ ꯄꯨꯔꯥ ꯅꯪꯁꯤꯜꯂꯛꯀꯅꯤꯀꯣ, ꯑꯗꯨꯕꯨꯛꯇ ꯑꯗꯨꯝ ꯂꯣꯟꯕꯤꯔꯣ ꯁꯤꯁꯦ꯫ ꯀꯥꯁꯟꯕꯅꯦ, ꯁꯪꯒꯣꯝ ꯉꯥꯛꯇ ꯑꯣꯏꯕꯅꯤꯅ ꯈꯤꯇꯪ ꯈꯨꯠ ꯂꯦꯞꯄꯤꯒꯅꯨꯀꯣ ꯁꯤꯁꯦ꯫ ꯁꯤ ꯌꯥꯔꯅꯤꯀꯣ ꯁꯤꯁꯦ꯫ ꯁꯤꯁꯨ ꯈꯤꯇꯪ ꯏꯪꯊꯍꯜꯂꯁꯦ, ꯃꯥꯒꯤ ꯍꯣꯔꯦꯟ ꯃꯅꯨꯡꯗ ꯍꯥꯞꯄꯗꯨꯗ ꯀꯩꯝꯇ ꯁꯣꯏꯗꯅꯕꯀꯣ꯫ ꯁꯤꯁꯦ ꯉꯁꯥꯏ ꯃꯍꯤꯗꯨꯗꯩ ꯂꯧꯈꯠꯂꯦ, ꯑꯗꯨꯒ ꯁꯨꯃꯥꯏꯅ ꯃꯌꯥꯏꯗ ꯈꯤꯇꯪ ꯈꯥꯏꯗꯣꯛꯄꯤꯔꯣ꯫ ꯃꯥꯒꯤ ꯆꯝꯆꯝꯒꯤ, ꯃꯥꯒꯤ ꯃꯅꯨꯡꯒꯤ ꯁ꯭ꯇꯐꯤꯡꯒꯤ ꯄꯥꯔꯠꯁꯦ ꯍꯥꯞꯅꯕꯀꯣ꯫ ꯈꯤꯇꯪꯗꯤ ꯅꯞ ꯅꯞ ꯂꯥꯎꯔꯦ ꯑꯃꯈꯛ, ꯍꯥꯏꯗꯤ ꯆꯤꯅꯤꯒꯨꯝꯕ ꯁꯪꯒꯣꯝ ꯉꯥꯛꯇ ꯑꯣꯏꯕꯅꯤꯅ ꯈꯨꯠꯇ꯫ ꯑꯗꯨꯒ ꯅꯥꯀꯟꯗ ꯑꯩꯅ ꯀꯣꯀꯣꯅꯠ ꯄꯥꯎꯗꯔ ꯊꯝꯃꯤꯁꯦ, ꯑꯁꯤꯗ ꯍꯥꯏꯐꯦꯠ ꯈꯤꯇꯪ ꯔꯣꯜ ꯇꯧꯕꯤꯔꯣ, ꯅꯞꯄꯗꯨꯁꯨ ꯈꯔ ꯐꯅꯕ, ꯑꯗꯨꯒ ꯃꯍꯥꯎ ꯑꯃꯁꯨ ꯊꯣꯛꯄꯅꯦ ꯁꯨꯃꯥꯏꯅ ꯇꯧꯔꯒꯗꯤꯀꯣ꯫ ꯍꯥꯏꯗꯤ ꯃꯈꯥꯗ ꯊꯛꯇ ꯑꯣꯟꯕꯤꯔꯒ ꯑꯗꯨꯝ ꯁꯥꯏꯠ ꯑꯃꯗ ꯊꯝꯕꯤꯔꯣꯀꯣ꯫ ꯆꯞ ꯃꯥꯟꯅꯅ ꯑꯇꯩꯁꯤꯁꯨ ꯂꯣꯏꯅꯃꯛ ꯇꯧꯔꯁꯤꯀꯣ, ꯁꯨꯃꯥꯏꯅ ꯁꯦꯝꯕꯤꯔꯣ꯫ ꯌꯥꯔꯅꯤꯀꯣ ꯁꯦ꯫ ꯃꯊꯛꯇ ꯈꯤꯇꯪ, ꯆꯦꯔꯤ ꯂꯩꯔꯒꯗꯤ ꯆꯦꯔꯤ ꯍꯥꯞꯄꯤꯔꯣ꯫ ꯆꯦꯔꯤ ꯂꯩꯇꯦ ꯑꯩꯉꯣꯟꯗ, ꯑꯗꯨꯒꯤ ꯑꯩ ꯁꯨꯃꯥꯏꯅ ꯇꯨꯇꯤ ꯐ꯭ꯔꯨꯇꯤ ꯔꯦꯗ ꯃꯆꯨꯒꯤ ꯂꯧꯔꯒ ꯃꯊꯛꯇ ꯈꯤꯇꯪ ꯁꯨꯃꯥꯏꯅ ꯅꯞꯁꯜꯂꯦꯀꯣ, ꯌꯦꯡꯕꯗ ꯁꯨꯝ ꯐꯖꯅꯕ꯫ ꯂꯣꯏꯔꯦꯀꯣ ꯑꯩꯈꯣꯏ ꯆꯝꯆꯝꯁꯦ ꯁꯦꯝꯕ꯫ ꯑꯗꯨꯝ ꯀꯃꯦꯟꯇ ꯍꯥꯏꯕꯤꯔꯛꯑꯣ, ꯍꯥꯏꯗꯤ ꯁꯨꯝ ꯑꯩꯉꯣꯟꯗꯁꯨ ꯑꯥꯏꯗꯤꯌꯥ ꯂꯩꯅꯕ ꯀꯩꯀꯩ ꯁꯦꯝꯃꯛꯎꯒꯦ ꯍꯥꯏꯕꯗꯣ꯫ ꯑꯩꯅ ꯁꯨꯝ ꯍꯩꯒꯗꯕ ꯑꯣꯏꯔꯒꯗꯤ ꯑꯗꯨꯝ ꯑꯩ ꯁꯤꯌꯔ ꯇꯧꯔꯛꯀꯦ꯫ ꯂꯣꯏꯔꯦ ꯑꯩꯈꯣꯏꯒꯤ ꯉꯁꯤꯒꯤ ꯆꯝꯆꯝꯁꯦ꯫ Thank you.